Hello guys, welcome back to another video of RJ Coding Tips. ꯑꯩꯈꯣꯏ ꯉꯁꯤꯗꯤ ꯃꯌꯥꯝ ꯄꯨꯟꯅ PyCharm installation ꯀꯃꯥꯏꯅ ꯇꯧꯒꯅꯤ ꯍꯥꯏꯕꯗꯨ ꯄꯨꯟꯅ ꯌꯦꯡꯃꯤꯟꯅꯁꯤ꯫ ꯑꯩꯈꯣꯏꯅ ꯅꯍꯥꯟꯈꯩ ꯄꯥꯏꯊꯣꯟ ꯄ꯭ꯔꯣꯒ꯭ꯔꯥꯝ ꯏꯕ ꯃꯇꯝꯗ VS Codeꯇ ꯏꯕꯅꯤ, ꯑꯗꯨꯕꯨ ꯑꯩꯈꯣꯏꯅ ꯄ꯭ꯔꯣꯖꯦꯛ ꯁꯦꯝꯕ ꯍꯧꯒꯗꯧꯔꯤꯕꯅꯤꯅ ꯑꯩꯈꯣꯏ ꯈꯤꯇꯪ ꯍꯦꯚꯤ ꯑꯣꯏꯕ ꯑꯦꯄ꯭ꯂꯤꯀꯦꯁꯟ ꯑꯃ ꯁꯤꯖꯤꯟꯅꯔꯒ ꯄ꯭ꯔꯣꯖꯦꯛ ꯃꯌꯥꯝ ꯑꯗꯨ ꯏꯅꯕ ꯇꯧꯁꯤ꯫ ꯃꯔꯝꯗꯤ ꯑꯩꯈꯣꯏꯅ ꯑꯦꯄ꯭ꯂꯤꯀꯦꯁꯟꯗꯨ ꯁꯤꯖꯤꯟꯅꯔꯒ ꯏꯕ ꯃꯇꯝꯗ ꯑꯩꯈꯣꯏꯒꯤ ꯃꯥꯒꯤ ꯀꯥꯟꯅꯕ ꯃꯌꯥꯝ ꯑꯃ, ꯑꯗꯒꯤ ꯗꯤꯕꯒ ꯇꯧꯕ ꯈꯣꯠꯄ ꯌꯥꯝꯅ ꯂꯥꯏꯒꯅꯦꯕꯀꯣ꯫ ꯍꯥꯏꯗꯤ ꯑꯩꯈꯣꯏ ꯇꯣꯉꯥꯟꯅ ꯏꯟꯇꯤꯒ꯭ꯔꯦꯇꯦꯗ ꯗꯤꯕꯂꯞꯃꯦꯟ ꯑꯦꯟꯚꯥꯏꯔꯟꯃꯦꯟ ꯑꯃꯈꯛ ꯁꯤꯖꯤꯟꯅꯒꯗꯣꯏꯅꯦꯕ꯫ ꯍꯣꯏ, VS Codeꯇ ꯑꯗꯨꯝ ꯏꯔꯁꯨ ꯀꯩꯁꯨ ꯀꯥꯏꯗꯦ ꯃꯌꯥꯝ, ꯑꯗꯨꯕꯨ ꯑꯩꯈꯣꯏꯒꯤ ꯁꯤꯒꯤ ꯇꯣꯉꯥꯟ ꯇꯣꯉꯥꯟꯕ ꯀꯣꯗ ꯏꯗꯤꯇꯔ ꯃꯌꯥꯝ ꯁꯤꯖꯤꯟꯅꯕ ꯍꯥꯏꯇꯥꯔꯦꯀꯣ, ꯚꯤꯖꯨꯋꯦꯜ ꯁ꯭ꯇꯨꯗꯤꯑꯣ ꯀꯣꯗ ꯈꯛꯇꯪ ꯅꯠꯇꯕ, ꯁꯤꯒꯨꯝꯕꯁꯤꯁꯨ ꯑꯩꯈꯣꯏ ꯑꯦꯛꯁꯄꯤꯔꯤꯌꯦꯟꯁ ꯇꯧꯍꯧꯒꯗꯣꯏꯅꯦꯕꯀꯣ꯫ ꯑꯗꯨꯅ PyCharmꯁꯤ ꯀꯃꯥꯏꯅ ꯏꯟꯁꯇꯣꯜ ꯇꯧꯒꯅꯤ ꯍꯥꯏꯕꯗꯨ ꯚꯤꯗꯤꯑꯣꯁꯤꯗ ꯄꯨꯟꯅ ꯌꯦꯡꯃꯤꯟꯅꯁꯤ꯫ Let's start the video, guys. ꯁꯤꯗ ꯒꯨꯒꯜ ꯀ꯭ꯔꯣꯝ ꯍꯥꯡꯇꯣꯛꯑꯦ꯫ ꯒꯨꯒꯜ ꯀ꯭ꯔꯣꯝꯁꯤꯗ ꯑꯩꯈꯣꯏꯅ ꯑꯍꯥꯟꯕ ꯃꯇꯝꯗ PyCharm download ꯍꯥꯏꯔ ꯊꯤꯔꯒꯅꯤ꯫ ꯊꯤꯔꯕ ꯃꯇꯝꯗ ꯑꯍꯥꯟꯕꯗ JetBrainsꯀꯤ ꯂꯤꯡꯛ ꯑꯃ ꯂꯩꯔꯝꯒꯅꯤ, ꯑꯗꯨ ꯀ꯭ꯂꯤꯛ ꯇꯧꯔꯦ꯫ ꯀ꯭ꯂꯤꯛ ꯇꯧꯕ ꯀꯥꯟꯗ ꯃꯥꯅ ꯁꯤꯗꯩꯁꯤꯗ ꯄꯣꯞ ꯑꯞ ꯑꯃ ꯊꯣꯛꯂꯛꯑꯅꯤ꯫ ꯁꯣ ꯑꯩꯈꯣꯏ ꯁꯤ ꯀ꯭ꯂꯣꯖ ꯇꯧꯕ ꯌꯥꯏ, ꯑꯦꯛꯁꯦꯞ ꯇꯧꯕ ꯌꯥꯏ, ꯁꯤꯗꯤ ꯀꯩꯁꯨ ꯀꯥꯏꯗꯦꯀꯣ꯫ ꯁꯣ ꯑꯩ ꯁꯤꯗ ꯀ꯭ꯂꯣꯖ ꯅꯝꯃꯦ꯫ ꯑꯗꯨꯒ ꯁꯤꯗꯩꯁꯤꯗ ꯑꯩꯈꯣꯏꯅ PyCharm Professional ꯍꯥꯏꯔꯒ ꯁꯤꯗꯩꯁꯤꯗ ꯗꯥꯎꯟꯂꯣꯗ ꯇꯧꯕꯅ ꯃꯥꯅ ꯊꯥꯏꯌꯦꯕꯀꯣ꯫ ꯑꯗꯣ ꯁꯤꯁꯦ ꯃꯥꯅ ꯐ꯭ꯔꯤ 30 ꯗꯦ ꯇ꯭ꯔꯥꯌꯦꯜ ꯈꯛ ꯊꯥꯏꯀꯣ꯫ ꯁꯤꯁꯦ ꯊꯥꯔꯤꯕꯁꯤꯒꯤ ꯃꯔꯝꯗꯤ PyCharm Professionalꯁꯤꯗꯤ ꯑꯩꯈꯣꯏꯅ ꯃꯣꯏꯅ ꯇ꯭ꯔꯥꯌꯦꯜ ꯑꯣꯏꯅ ꯄꯤꯕꯅꯦ ꯍꯥꯏꯇꯥꯔꯦꯀꯣ꯫ ꯑꯩꯈꯣꯏꯅ ꯗꯥꯎꯟꯂꯣꯗ ꯇꯧꯒꯗꯕꯗꯤ PyCharm community ꯏꯗꯤꯁꯟꯗꯣ ꯗꯥꯎꯟꯂꯣꯗ ꯇꯧꯒꯗꯕꯅꯦꯕ꯫ ꯑꯗꯨꯕꯨ ꯍꯧꯖꯤꯛ ꯑꯩꯅ ꯁꯤ ꯗꯥꯎꯟꯂꯣꯗ ꯃꯦꯠꯁꯟꯈ꯭ꯔꯦ꯫ ꯗꯥꯎꯟꯂꯣꯗ ꯃꯦꯠꯁꯟꯕ ꯀꯥꯟꯗ ꯁꯤ ꯃꯇꯣꯝꯇ ꯑꯩꯈꯣꯏꯒꯤ ꯉꯁꯥꯏꯒꯤ PyCharm Professionalꯗꯣ ꯑꯣꯏꯅ ꯗꯥꯎꯟꯂꯣꯗ ꯇꯧꯔꯛꯀꯅꯦꯕꯀꯣ꯫ ꯁꯤꯗ ꯎꯕꯤꯔꯦꯀꯣ ꯃꯌꯥꯝ꯫ ꯑꯗꯨꯕꯨ ꯑꯩꯈꯣꯏꯅ ꯄ꯭ꯔꯣꯐꯦꯁꯅꯦꯜꯁꯦ ꯗꯥꯎꯟꯂꯣꯗ ꯇꯧꯗꯅꯕꯒꯤꯗꯃꯛꯇ ꯑꯩꯈꯣꯏꯅ ꯑꯇꯣꯞꯄ ꯁꯤꯖꯤꯟꯅꯒꯅꯤ꯫ ꯑꯗꯨꯅ ꯒꯨꯒꯜꯗ ꯇꯨꯜꯕꯣꯛꯁ ꯗꯥꯎꯟꯂꯣꯗ ꯍꯥꯏꯔ ꯅꯝꯃꯅꯤ꯫ ꯇꯨꯜꯕꯣꯛꯁ ꯗꯥꯎꯟꯂꯣꯗ ꯍꯥꯏꯕꯗꯣ ꯅꯝꯃꯀꯥꯟꯗ ꯁꯤꯗꯩꯁꯤꯗ ꯑꯍꯥꯟꯕ ꯂꯤꯡꯛꯁꯦ JetBrainsꯀꯤꯁꯦ ꯊꯣꯛꯂꯛꯑꯅꯤ꯫ ꯁꯤꯒꯤꯁꯦ ꯀ꯭ꯂꯤꯛ ꯇꯧꯕꯤꯔꯅꯤ꯫ ꯑꯗꯨꯀꯥꯟꯗ ꯃꯥꯒꯤ ꯗꯥꯎꯟꯂꯣꯗ ꯂꯩꯔꯦ꯫ ꯁꯤꯗꯩꯁꯤꯗꯁꯨ ꯃꯥꯒꯤ ꯁꯤꯁꯇꯦꯝ ꯔꯤꯀ꯭ꯋꯥꯏꯔꯃꯦꯟꯠꯁ ꯄꯤ꯫ ꯁꯤꯗꯩꯁꯤꯗ ꯋꯤꯟꯗꯣꯁꯀꯤ ꯇꯧꯕ ꯌꯥꯏ, ꯃꯦꯛ OSꯀꯤ ꯇꯧꯕ ꯌꯥꯏ, ꯂꯤꯅꯛꯁ ꯇꯧꯕ ꯌꯥꯏ꯫ ꯑꯗꯨꯅ ꯁꯣꯝ ꯁꯣꯝꯒꯤ ꯁꯤꯖꯤꯟꯅꯔꯤꯕ ꯁꯤꯁꯇꯦꯝꯗꯨꯒꯤ ꯃꯈꯥ ꯄꯣꯜꯂꯦꯀꯣ꯫ ꯁꯤꯗ ꯗꯥꯎꯟꯂꯣꯗ ꯅꯝꯃꯁꯤ꯫ ꯗꯥꯎꯟꯂꯣꯗ ꯅꯝꯕ ꯀꯥꯟꯗ ꯁꯤꯗꯩꯁꯤꯗ ꯃꯥ ꯗꯥꯎꯟꯂꯣꯗ ꯇꯧꯔꯦ꯫ ꯗꯥꯎꯟꯂꯣꯗ ꯇꯧꯕꯁꯦ ꯑꯣꯄꯅꯤꯡ ꯇꯧꯔꯁꯤ꯫ ꯁꯤꯁꯦ ꯑꯣꯏꯅ ꯑꯣꯄꯟ ꯇꯧꯔꯁꯤ꯫ ꯑꯃ ꯍꯥꯟꯅꯒꯤꯗꯣ ꯀꯦꯟꯁꯦꯜ ꯇꯧꯊꯣꯛꯄꯤꯕ ꯀꯩꯁꯨ ꯀꯥꯏꯗꯦꯀꯣ꯫ ꯁꯣ ꯍꯧꯖꯤꯛꯀꯤꯗꯣ ꯑꯣꯄꯟ ꯇꯧꯔꯦ꯫ ꯑꯣꯄꯟ ꯇꯧꯕ ꯀꯥꯟꯗ ꯃꯥꯅ ꯁꯤ ꯏꯟꯁꯇꯣꯜ ꯇꯧꯅꯕ ꯃꯥꯏ ꯏꯟꯇꯔꯐꯦꯁ ꯑꯃ ꯄꯤꯔꯛꯑꯅꯤꯀꯣ꯫ ꯁꯤ ꯃꯈꯥꯒꯤ ꯍꯦꯜꯞꯁꯦ ꯆꯦꯛ ꯇꯧꯕꯤꯒꯅꯨꯀꯣ꯫ ꯑꯗꯨꯒ ꯁꯤ ꯃꯍꯨꯠꯇ ꯑꯩꯈꯣꯏꯒꯤ ꯏꯟꯁꯇꯣꯜꯗ ꯗꯥꯏꯔꯦꯛ ꯅꯝꯕꯤꯔꯣ꯫ ꯏꯟꯁꯇꯣꯜ ꯗꯥꯏꯔꯦꯛ ꯅꯝꯕ ꯀꯥꯟꯗ ꯃꯥ ꯕꯦꯛꯒ꯭ꯔꯥꯎꯟꯗ ꯔꯟ ꯇꯧꯔꯅꯤ꯫ ꯑꯗꯨꯒ ꯂꯣꯏꯅ ꯁꯤꯗꯩꯁꯤꯗ ꯄꯣꯞ ꯑꯞ ꯑꯣꯏꯅ ꯐꯤꯛꯁ ꯑꯣꯏꯅ ꯊꯣꯛꯂꯛꯀꯅꯤꯀꯣ꯫ ꯁꯤ ꯐꯤꯛꯁ ꯑꯣꯏꯅ ꯂꯩꯕꯁꯤꯗ ꯑꯦꯕꯥꯏꯂꯦꯕꯜꯁꯤꯗ ꯅꯝꯕꯤꯔꯣ꯫ ꯁꯤꯗꯩꯁꯤꯗ ꯃꯥꯅ ꯃꯥꯒꯤ ꯑꯩꯈꯣꯏ JetBrains ꯁꯤꯁꯤꯅ ꯑꯩꯈꯣꯏꯒꯤ ꯁꯤꯒꯤ ꯀꯝꯄꯅꯤꯁꯤꯅ ꯑꯣꯐꯔ ꯇꯧꯔꯤꯕ ꯑꯦꯄ꯭ꯂꯤꯀꯦꯁꯟ ꯃꯌꯥꯝꯗꯣ ꯂꯤꯁ ꯑꯣꯏꯅ ꯃꯌꯥꯝ ꯄꯤꯔꯛꯑꯅꯤꯀꯣ꯫ ꯁꯤꯗꯩꯁꯤꯗ ꯃꯥꯒꯤ ꯁꯦꯇꯤꯡꯁ ꯃꯌꯥꯝ ꯑꯃꯁꯨ ꯌꯦꯡꯕ ꯌꯥꯏ, ꯑꯗꯨꯕꯨ ꯑꯩꯈꯣꯏ ꯁꯦꯇꯤꯡꯁꯇꯣ ꯀꯣꯟꯅ ꯅꯩꯅꯔꯁꯦ꯫ ꯍꯧꯖꯤꯛꯀꯤ ꯑꯣꯏꯅꯗꯤ ꯑꯩꯈꯣꯏ ꯄꯥꯏꯊꯟ ꯏꯅꯕꯒꯤꯗꯃꯛꯇ ꯄꯥꯏꯆꯥꯔꯝ ꯀꯝꯃ꯭ꯌꯨꯅꯤꯇꯤ ꯏꯗꯤꯁꯟꯗꯣ ꯏꯟꯁꯇꯣꯜ ꯇꯧꯗꯣꯏꯅꯦꯕꯀꯣ꯫ ꯌꯥꯎꯕ꯭ꯔꯥ ꯌꯦꯡꯉꯁꯤ꯫ ꯁꯤꯗꯩꯁꯤꯗ ꯄꯥꯏꯆꯥꯔꯝ ꯄ꯭ꯔꯣꯐꯦꯁꯅꯦꯜ ꯀꯩꯀꯥꯁꯨ ꯃꯌꯥꯝ ꯑꯃ ꯎꯕꯤ ꯍꯥꯏꯅ ꯂꯧꯖꯔꯒꯦ꯫ ꯁꯣ, ꯍꯧꯖꯤꯛ ꯁꯤꯒꯤ ꯃꯈꯥ ꯇꯥꯔꯛꯄꯗ ꯑꯣꯏꯅ ꯑꯩꯈꯣꯏꯅ ꯁꯤ ꯆꯤꯡꯊꯔꯁꯦꯕꯀꯣ꯫ ꯆꯤꯡꯊꯔꯛꯄ ꯀꯥꯟꯗꯨꯗ ꯃꯈꯥꯗ ꯁꯤ ꯄꯥꯏꯆꯥꯔꯝ ꯄ꯭ꯔꯣꯐꯦꯁꯅꯦꯜꯁꯨ ꯂꯩꯔꯝꯃꯦ꯫ ꯄꯥꯏꯆꯥꯔꯝ ꯄ꯭ꯔꯣꯐꯦꯁꯅꯦꯜꯁꯦ ꯑꯩꯈꯣꯏ ꯍꯧꯖꯤꯛ ꯏꯟꯁꯇꯣꯜ ꯇꯧꯔꯣꯏ ꯍꯥꯏꯈ꯭ꯔꯦꯀꯣ꯫ ꯃꯥꯗꯤ ꯐ꯭ꯔꯤ ꯇ꯭ꯔꯥꯌꯦꯜ ꯑꯣꯏꯅ ꯄꯤꯕꯅꯦꯕ꯫ ꯑꯗꯨꯅ ꯑꯩꯈꯣꯏꯒꯤꯗꯤ ꯄꯨꯔꯥ ꯐ꯭ꯔꯤ ꯑꯣꯏꯕꯗꯣ ꯁꯤꯖꯤꯟꯅꯁꯦꯕꯀꯣ꯫ ꯑꯗꯨꯅ ꯄꯥꯏꯆꯥꯔꯝ ꯀꯝꯃ꯭ꯌꯨꯅꯤꯇꯤ ꯏꯗꯤꯁꯟꯁꯦ ꯑꯣꯏꯅ ꯂꯧꯔꯁꯦꯕꯀꯣ꯫ ꯑꯗꯨꯅ ꯁꯤꯒꯤ ꯄꯥꯏꯆꯥꯔꯝ ꯀꯝꯃ꯭ꯌꯨꯅꯤꯇꯤ ꯏꯗꯤꯁꯟꯁꯦ ꯁꯤꯗꯩꯁꯤꯗ ꯏꯟꯁꯇꯣꯜ ꯅꯝꯃꯦ꯫ ꯁꯣ, ꯏꯟꯁꯇꯣꯜ ꯇꯧꯕꯁꯤ ꯗꯥꯎꯟꯂꯣꯗ ꯇꯧꯔꯦꯀꯣ꯫ ꯃꯌꯥꯝ ꯁꯤ ꯗꯥꯎꯟꯂꯣꯗ ꯇꯧꯕ ꯉꯥꯏꯍꯥꯛ ꯉꯥꯏꯃꯤꯟꯅꯔꯁꯤ꯫ ꯑꯗꯨꯒ ꯃꯌꯥꯝ ꯁꯤ ꯗꯥꯎꯟꯂꯣꯗ ꯇꯧꯔꯤꯉꯩꯁꯤꯗ ꯑꯩꯈꯣꯏꯒꯤ RJ coding tips ꯍꯥꯏꯔꯤꯕ ꯆꯦꯅꯦꯜꯁꯤꯕꯨ ꯁꯕꯁꯀ꯭ꯔꯥꯏꯕ ꯇꯧꯗꯕ ꯂꯩꯔꯒꯁꯨ ꯇꯧꯁꯟꯕꯤꯔꯝꯃꯣ꯫ ꯑꯗꯨꯒ ꯚꯤꯗꯤꯑꯣꯁꯤ ꯅꯨꯡꯉꯥꯏꯕꯤꯔꯒꯗꯤ ꯂꯥꯏꯛ ꯅꯝꯕꯤꯔꯝꯃꯣ꯫ ꯑꯗꯨꯒ ꯑꯦꯅꯤ ꯐꯔꯗꯔ ꯑꯩꯈꯣꯏꯒꯤ ꯈꯪꯗꯕ ꯃꯌꯥꯝ ꯂꯩ ꯇꯥꯔꯒꯁꯨ ꯀꯃꯦꯟ ꯁꯦꯛꯁꯟꯗ ꯍꯥꯏꯕꯤꯔꯝꯃꯨꯀꯣ ꯃꯌꯥꯝ꯫ ꯁꯣ, ꯍꯧꯖꯤꯛ ꯑꯩꯈꯣꯏ ꯁꯤ ꯏꯟꯁꯇꯣꯜ ꯂꯣꯏꯔꯕꯅꯤꯅ ꯑꯣꯄꯟ ꯇꯧꯔꯦ꯫ ꯑꯣꯄꯟ ꯇꯧꯕ ꯀꯥꯟꯗ ꯁꯤꯒꯤ ꯃꯆꯨꯁꯦ ꯁꯨꯃꯥꯏꯅ ꯊꯣꯛꯏꯁꯦ, ꯁꯨꯃꯥꯏꯅ ꯊꯣꯛꯑꯣꯏꯕꯀꯣ꯫ ꯑꯩꯒꯤꯗꯤ ꯍꯥꯟꯅ ꯁꯤꯒꯤ ꯏꯟꯁꯇꯣꯜ ꯇꯧꯔꯒ ꯂꯩꯔꯨꯕꯒꯤ ꯁꯤꯒꯤ ꯃꯆꯨꯁꯦ ꯑꯩꯅ ꯑꯦꯛꯁꯇꯦꯟꯁꯟ ꯍꯥꯞꯄꯒ ꯏꯟꯁꯇꯣꯜ ꯇꯧꯈꯤꯕꯒꯤꯅꯦꯕꯀꯣ꯫ ꯑꯗꯨ ꯏꯟꯁꯇꯣꯜ ꯇꯧꯔꯒ ꯀꯃꯥꯏꯅ ꯀꯁꯇꯃꯥꯏꯁ ꯇꯧꯒꯅꯤ ꯍꯥꯏꯕꯗꯣ ꯃꯈꯥ ꯇꯥꯅ ꯑꯩꯈꯣꯏ ꯚꯤꯗꯤꯑꯣꯗ ꯑꯃꯨꯛ ꯍꯥꯞꯆꯔꯛꯀꯦ꯫ ꯍꯧꯖꯤꯛꯀꯤ ꯑꯣꯏꯅ ꯁꯤ ꯀꯃꯥꯏꯅ ꯁꯦꯝꯗꯣꯏꯅꯣ ꯑꯗꯨ ꯄꯨꯟꯅ ꯌꯦꯡꯃꯤꯟꯅꯁꯤ꯫ ꯑꯍꯥꯟꯕꯗ ꯁꯤꯗꯩꯁꯤꯗ ꯅ꯭ꯌꯨ ꯄ꯭ꯔꯣꯖꯦꯛꯇ ꯅꯝꯃꯦ꯫ ꯅ꯭ꯌꯨ ꯄ꯭ꯔꯣꯖꯦꯛꯇ ꯅꯝꯕꯗ ꯃꯥꯅ ꯂꯣꯀꯦꯁꯟ ꯈꯜꯂꯣꯅ ꯍꯥꯏꯀꯣ꯫ ꯂꯣꯀꯦꯁꯟꯁꯦ ꯑꯩꯅ ꯁꯤꯗꯩꯁꯤꯗ ꯑꯩꯒꯤ ꯁꯤꯒꯤ ꯗꯥꯏꯔꯦꯛꯇꯔꯤ ꯃꯅꯨꯡꯗ ꯗꯇꯥ ꯍꯥꯏꯕ ꯑꯃ ꯂꯩ, ꯑꯗꯨꯗ ꯄ꯭ꯔꯣꯖꯦꯛꯁ ꯍꯥꯏꯕ ꯑꯅꯧꯕ ꯐꯣꯜꯗꯔ ꯑꯃꯈꯛ ꯁꯦꯝꯃꯦ꯫ ꯁꯦꯝꯃꯤꯕ ꯐꯣꯜꯗꯔꯁꯤꯗ ꯑꯩꯈꯣꯏꯅ ꯃꯊꯪꯗ ꯑꯩꯈꯣꯏꯅ ꯅꯝꯒꯗꯧꯁꯤ ꯁꯤꯒꯤ ꯄꯥꯏꯊꯣꯟ ꯑꯦꯟꯚꯥꯏꯔꯣꯟꯃꯦꯟ ꯀꯣ, ꯁꯤꯒꯤ ꯚꯔꯆꯨꯋꯦꯜ ꯑꯦꯟꯚꯥꯏꯔꯣꯟꯃꯦꯟ VENV ꯍꯥꯏꯕꯁꯦ ꯅꯝꯕ ꯌꯥꯗꯦ꯫ ꯁꯤꯗꯤ ꯑꯩꯈꯣꯏꯅ ꯚꯔꯆꯨꯋꯦꯜ ꯑꯦꯟꯚꯥꯏꯔꯣꯟꯃꯦꯟ ꯍꯥꯏ ꯇꯥꯔꯒꯗꯤ ꯑꯩꯅ ꯑꯩꯒꯤ ꯄꯥꯏꯊꯣꯟꯒꯤ ꯑꯦꯄ꯭ꯂꯤꯀꯦꯁꯟꯁꯦ ꯄꯨꯂꯞ ꯑꯣꯏꯅ ꯄꯦꯀꯦꯖ ꯑꯣꯏꯅ ꯃꯤꯉꯣꯟꯗ ꯄꯤꯅꯤꯡꯕ ꯀꯥꯟꯗ, ꯑꯗꯨ ꯀꯥꯟꯗꯨꯗ ꯍꯥꯞꯀꯗꯕ ꯚꯔꯆꯨꯋꯦꯜ ꯑꯦꯟꯚꯥꯏꯔꯣꯟꯃꯦꯟ ꯑꯣꯏꯅ ꯊꯝꯕꯅꯦꯕꯀꯣ꯫ ꯁꯤꯗꯩꯁꯤꯗ ꯃꯥꯅ ꯕꯦꯁ ꯀꯣꯟꯗꯥ ꯍꯥꯏꯕ ꯑꯃꯁꯨ ꯂꯩꯀꯣ, ꯁꯤ ꯁꯤꯖꯤꯟꯅꯔꯣꯏꯕꯀꯣ, ꯍꯌꯦꯡꯋꯥꯏ ꯑꯩꯈꯣꯏꯒꯤ ꯃꯦꯆꯤꯟ ꯂꯔꯅꯤꯡꯒꯨꯝꯕ ꯂꯥꯛꯄ ꯀꯥꯟꯗ ꯀꯣꯟꯅ ꯇꯝꯒꯗꯕ ꯄꯣꯠꯅꯦ꯫ ꯁꯣ, ꯍꯧꯖꯤꯛꯀꯤ ꯑꯣꯏꯅꯗꯤ ꯀꯁꯇꯝ ꯑꯦꯟꯚꯥꯏꯔꯣꯟꯃꯦꯟꯁꯦ ꯈꯟꯁꯦꯕꯀꯣ꯫ ꯀꯁꯇꯝ ꯑꯦꯟꯚꯥꯏꯔꯣꯟꯃꯦꯟꯁꯤꯗ ꯖꯦꯅꯦꯔꯦꯠ ꯅ꯭ꯌꯨꯁꯤꯁꯨ ꯅꯝꯕ ꯌꯥꯗꯦꯀꯣ, ꯃꯔꯝꯗꯤ ꯁꯤꯁꯤꯅ ꯑꯅꯧꯕ ꯁꯦꯝꯒꯗꯣꯏꯅꯦ꯫ ꯑꯗꯨꯕꯨ ꯑꯩꯈꯣꯏ ꯍꯥꯟꯅ ꯁꯤꯁꯇꯦꯝꯁꯤꯗ ꯄꯥꯏꯊꯣꯟ ꯏꯟꯁꯇꯣꯜ ꯇꯧꯋꯦꯅ ꯂꯧꯖꯔꯒꯦꯀꯣ ꯃꯌꯥꯝ꯫ ꯄꯥꯏꯊꯣꯟ ꯏꯟꯁꯇꯣꯜ ꯇꯧ ꯇꯥꯔꯒꯗꯤ ꯑꯣꯇꯣꯃꯦꯇꯤꯀꯦꯂꯤ ꯃꯥꯅ ꯑꯥꯏꯗꯦꯟꯇꯤꯐꯥꯏ ꯇꯧꯔꯛꯑꯅꯤ, ꯑꯗꯨꯒ ꯍꯥꯟꯅ ꯂꯩꯕ ꯑꯦꯛꯖꯤꯁꯇꯤꯡꯗꯣ ꯑꯗꯨ ꯃꯥꯅ ꯁꯦꯂꯦꯛ ꯇꯧꯖꯈ꯭ꯔꯅꯤ ꯑꯣꯇꯣꯃꯦꯇꯤꯛ꯫ ꯁꯣ, ꯑꯩꯒꯤꯗꯤ ꯁꯤꯗ ꯄꯥꯏꯊꯣꯟ 3.8ꯁꯦ ꯑꯣꯏꯅ ꯏꯟꯁꯇꯣꯜ ꯇꯧꯔ ꯌꯥꯎꯕꯅꯤ, ꯑꯗꯨꯅ ꯁꯤ ꯑꯗꯨꯝ ꯁꯦꯂꯦꯛ ꯇꯧꯖꯔꯒꯦ ꯃꯌꯥꯝ꯫ ꯑꯗꯨꯗꯒꯤ ꯑꯩꯈꯣꯏꯅ ꯁꯤꯗꯩꯁꯤꯗ ꯑꯅꯧꯕ ꯀ꯭ꯔꯤꯌꯦꯠ ꯄ꯭ꯔꯣꯖꯦꯛꯇꯣ ꯇꯧꯕ ꯌꯥꯔꯦ꯫ ꯁꯣ ꯁꯤ ꯀ꯭ꯔꯤꯌꯦꯠ ꯄ꯭ꯔꯣꯖꯦꯛꯁꯤꯗ ꯃꯥꯒꯤ ꯑꯣꯞꯁꯟ ꯃꯌꯥꯝ ꯑꯃ ꯂꯩꯔꯦ, ꯂꯥꯏꯕ꯭ꯔꯦꯔꯤ ꯃꯌꯥꯝ ꯑꯃꯁꯨ ꯂꯩꯔꯦ꯫ ꯑꯗꯨꯕꯨ ꯑꯩꯈꯣꯏꯅ ꯅꯝꯗꯣꯏꯁꯤ ꯁꯤ ꯄꯥꯏꯊꯟꯒꯤꯁꯤꯗ ꯔꯥꯏꯠ ꯀ꯭ꯂꯤꯛ ꯅꯝꯃꯅꯤ, ꯑꯗꯨꯒ ꯑꯣꯞꯁꯟ ꯊꯣꯛꯂꯛꯄꯗꯨꯗꯩ ꯅ꯭ꯌꯨ ꯄꯥꯏꯊꯟ ꯐꯥꯏꯜ ꯇꯧꯔꯅꯤ꯫ ꯄꯥꯏꯊꯟ ꯐꯥꯏꯜꯗꯣ ꯑꯩꯈꯣꯏꯅ main.py ꯍꯥꯏꯕ ꯐꯥꯏꯜ ꯅꯦꯝ ꯑꯃ ꯊꯣꯜꯂꯦ꯫ ꯊꯣꯜꯂꯕ ꯃꯇꯨꯡꯗ ꯑꯩꯈꯣꯏꯅ ꯁꯤꯗꯩꯁꯤꯗ ꯏꯅꯤꯡꯕ ꯄ꯭ꯔꯣꯒ꯭ꯔꯥꯝ ꯃꯌꯥꯝ ꯑꯃ ꯏꯕ ꯌꯥꯔꯦ꯫ ꯑꯣꯜꯁꯣ ꯁꯤꯗꯩꯁꯤꯗ ꯑꯩꯈꯣꯏꯒꯤ ꯄ꯭ꯔꯣꯖꯦꯛꯀꯤ ꯀꯣꯗ ꯃꯌꯥꯝꯁꯤꯡꯗꯣ ꯁꯤꯗ ꯏꯔꯛꯀꯗꯣꯏꯅꯦꯕꯀꯣ꯫ ꯁꯤꯗꯩꯁꯤꯗ ꯑꯩꯈꯣꯏꯒꯤ VS ꯀꯣꯗꯇ ꯌꯥꯎ ꯑꯗꯨꯃꯥꯏꯅ ꯃꯥ IntelliCode support ꯌꯥꯎꯒꯅꯤ, ꯍꯥꯏꯕꯗꯤ ꯑꯣꯇꯣ ꯁꯖꯦꯁꯟꯁꯨ ꯑꯗꯨꯝ ꯇꯧꯖꯔꯛꯀꯅꯦꯕꯀꯣ꯫ ꯁꯤꯒꯤ ꯄꯥꯏꯆꯥꯔꯝꯁꯦ ꯏꯟꯁꯇꯣꯜ ꯇꯧꯕꯗ ꯃꯈꯥꯗ ꯏꯟꯗꯦꯛꯁꯤꯡꯁꯨ ꯊꯥꯔꯦ꯫ ꯁꯤ ꯈꯤꯇꯪ ꯍꯦꯚꯤꯗꯤ ꯑꯣꯏꯕꯅꯦꯕꯀꯣ꯫ ꯑꯗꯨꯅ ꯃꯌꯥꯝ ꯁꯤꯁꯇꯦꯝ ꯐꯕꯤ ꯇꯥꯔꯒꯗꯤ ꯑꯗꯨꯝ ꯀꯩꯁꯨ ꯀꯥꯏꯗꯦ, ꯑꯗꯨꯕꯨ ꯁꯤꯁꯇꯦꯝ ꯈꯔ ꯁꯣꯟꯕ ꯑꯣꯏꯇꯥꯔꯒꯗꯤ ꯃꯌꯥꯝ VS ꯀꯣꯗꯇ ꯑꯗꯨꯝ ꯏꯕ ꯀꯩꯁꯨ ꯀꯥꯏꯗꯦꯀꯣ꯫ ꯑꯗꯨꯅ ꯃꯌꯥꯝ ꯈꯤꯇꯪ ꯁꯤꯁꯇꯦꯝꯁꯦ ꯁꯣꯜꯂꯦꯅ ꯈꯟꯕꯤ ꯇꯥꯔꯒꯗꯤ ꯑꯗꯨ ꯏꯒꯅꯣꯔ ꯇꯧꯕꯤꯔꯣ ꯁꯤꯒꯤ ꯚꯤꯗꯤꯑꯣꯁꯦ꯫ ꯑꯗꯨꯒ ꯃꯌꯥꯝꯒꯤ ꯁꯤꯁꯇꯦꯝꯗꯨꯅ ꯀꯔꯤꯒꯨꯝꯕ ꯍꯦꯟꯗꯜ ꯇꯧ ꯉꯝꯅꯤ ꯍꯥꯏꯔꯒꯗꯤ ꯁꯤꯒꯤ ꯑꯩꯈꯣꯏꯒꯤ ꯄꯥꯏꯆꯥꯔꯝꯁꯦ ꯏꯟꯁꯇꯣꯜ ꯇꯧꯕꯤꯌꯨ ꯍꯥꯏꯗꯨꯅ ꯍꯥꯏꯖꯔꯤꯀꯣ꯫ ꯃꯔꯝꯗꯤ ꯑꯩꯈꯣꯏ ꯃꯈꯥ ꯇꯥꯔꯛꯄ ꯁꯤꯗꯒꯤ ꯍꯦꯟꯅ ꯍꯦꯟꯅ ꯄ꯭ꯔꯣꯖꯦꯛ ꯃꯌꯥꯝ ꯑꯃ ꯍꯥꯞꯄꯛꯀꯗꯧꯔꯤꯕꯅꯦꯕ꯫ ꯑꯗꯨꯅ ꯑꯗꯨꯒꯤꯗꯃꯛꯇ ꯑꯩꯈꯣꯏ ꯔꯦꯗꯤ ꯂꯩꯕꯅꯦꯕꯀꯣ꯫ ꯁꯣ ꯁꯤꯗꯩꯁꯤꯗ ꯑꯩꯈꯣꯏ ꯑꯍꯥꯟꯕ ꯀꯣꯗ ꯑꯃ ꯏꯅꯕ ꯇꯧꯁꯤ꯫ ꯁꯤꯗꯩꯁꯤꯗ ꯑꯩꯈꯣꯏ ꯇꯦꯁꯇꯤꯡ ꯇꯧꯕꯒꯤꯅꯤꯀꯣ꯫ ꯁꯤꯗꯤ ꯄ꯭ꯔꯤꯟꯠ ꯍꯦꯂꯣ ꯋꯥꯔꯜꯗ ꯑꯗꯨꯇꯪ ꯇ꯭ꯔꯥꯏ ꯇꯧꯁꯦꯕꯀꯣ꯫ ꯁꯤꯗꯩꯁꯤꯗ ꯄ꯭ꯔꯤꯟꯠ ꯅꯝꯃꯦ, ꯄ꯭ꯔꯤꯟꯠ ꯍꯦꯂꯣ ꯋꯥꯔꯜꯗ ꯍꯥꯏꯔꯦꯀꯣ꯫ ꯁꯤꯗꯩꯁꯤꯗ ꯄ꯭ꯔꯤꯟꯠ ꯍꯦꯂꯣ ꯋꯥꯔꯜꯗ ꯏꯔꯒ ꯑꯩꯈꯣꯏ ꯁꯤ ꯔꯟ ꯇꯧꯗꯣꯏꯅꯤꯀꯣ꯫ ꯔꯟ ꯇꯧꯅꯕꯒꯤꯗꯃꯛꯇ ꯁꯤ ꯑꯩꯅ ꯁꯤ ꯖꯨꯝ ꯇꯧꯊꯣꯛꯆꯔꯦ, ꯃꯌꯥꯝ ꯎꯕꯤꯔꯦꯀꯣ꯫ ꯑꯗꯨꯒ ꯁꯤꯗ ꯀꯣꯗ ꯔꯟ, ꯁꯤꯒꯤ ꯔꯟꯁꯤꯗ ꯅꯝꯃꯦ꯫ ꯔꯟ ꯇꯧꯕ ꯀꯥꯟꯗ ꯁꯤꯗꯩꯁꯤꯗ ꯃꯥꯅ ꯑꯥꯎꯠꯄꯨꯠꯇꯣ ꯍꯦꯂꯣ ꯋꯥꯔꯜꯗ ꯑꯅ ꯊꯣꯛꯂꯛꯑꯦꯀꯣ꯫ ꯑꯗꯨ ꯁꯨꯃꯥꯏꯅ ꯇꯧꯗꯅ ꯑꯩꯈꯣꯏꯒꯤ ꯉꯁꯥꯏꯒꯤ ꯀꯣꯗꯁꯦ ꯔꯟ ꯇꯧꯕ ꯌꯥꯔꯦ ꯍꯥꯏꯕꯅꯦꯕꯀꯣ꯫ ꯉꯁꯤꯒꯤ ꯑꯣꯏꯅ ꯁꯤꯗ ꯄꯥꯏꯆꯥꯔꯝꯁꯤ ꯀꯃꯥꯏꯅ ꯏꯟꯁꯇꯣꯜ ꯇꯧꯒꯅꯤ, ꯑꯗꯨꯒ ꯂꯣꯏꯅꯅ ꯃꯥ ꯀꯃꯥꯏꯅ ꯁꯦꯠꯑꯞ ꯇꯧꯒꯅꯤ ꯍꯥꯏꯕꯗꯣ ꯁꯤꯗ ꯄꯨꯟꯅ ꯈꯪꯃꯤꯟꯅꯔꯦ꯫ ꯁꯣ ꯃꯈꯥ ꯇꯥꯔꯛꯄ ꯚꯤꯗꯤꯑꯣꯗꯒꯤꯗꯤ ꯑꯩꯈꯣꯏ ꯄ꯭ꯔꯣꯖꯦꯛ ꯁꯦꯝꯕ ꯄꯨꯟꯅ ꯍꯧꯃꯤꯟꯅꯔꯁꯦꯕꯀꯣ꯫ ꯃꯌꯥꯝ ꯊꯋꯥꯏ ꯌꯥꯎꯗꯨꯅ ꯌꯦꯡꯕꯤꯌꯨ꯫ ꯑꯗꯨꯒ ꯑꯩꯈꯣꯏꯒꯤ Python Basics for Beginners course ꯑꯁꯤ ꯂꯣꯏꯁꯤꯟꯅꯕ ꯇꯧꯔꯒꯅꯤ ꯃꯌꯥꯝ꯫ ꯑꯗꯨꯅ ꯁꯤꯒꯤ ꯀꯣꯔꯁꯁꯦ ꯂꯣꯏꯕ ꯐꯥꯎꯗꯤ ꯃꯄꯨꯡ ꯐꯥꯍꯟꯕꯤꯌꯨ ꯍꯥꯏꯗꯨꯅ ꯃꯌꯥꯝꯗ ꯍꯥꯏꯖꯔꯤ꯫ ꯑꯗꯨꯒ ꯂꯣꯏꯅꯅ ꯀꯩ ꯀꯩ ꯑꯇꯣꯞꯄ ꯇꯣꯄꯤꯛꯁ ꯅꯩꯅꯍꯟꯅꯤꯡꯉꯤ ꯍꯥꯏꯕꯗꯨꯁꯨ ꯍꯥꯏꯕꯤꯔꯝꯃꯣ꯫ ꯁꯣ ꯃꯌꯥꯝ ꯁꯤꯐꯥꯎꯗ ꯌꯧꯕꯤꯔꯛꯑꯕꯅꯤꯅ ꯑꯩꯈꯣꯏ ꯄ꯭ꯔꯣꯖꯦꯛ ꯄꯨꯟꯅ ꯇꯧꯃꯤꯟꯅꯁꯤꯀꯣ꯫ ꯑꯗꯨꯒ ꯑꯩꯈꯣꯏ ꯄꯨꯟꯅ ꯄꯥꯏꯊꯣꯟꯁꯦ ꯍꯩꯃꯤꯟꯅꯔꯒ ꯆꯠꯃꯤꯟꯅꯈꯤꯁꯤ꯫ ꯁꯣ ꯚꯤꯗꯤꯑꯣꯁꯦ ꯉꯁꯤꯒꯤꯗꯤ ꯃꯇꯥꯡ ꯁ꯭ꯋꯥꯏꯁꯤꯗ ꯂꯣꯏꯁꯤꯟꯖꯔꯒꯦ ꯃꯌꯥꯝ꯫ Thank you so much for watching today's video, and I will see you next time.